ꯌꯥꯝ ꯀꯟꯅ ꯂꯪꯉꯀꯥꯟꯗ꯫ ꯌꯨꯝ ꯌꯧꯔꯦ꯫ ꯍꯣꯏ, ꯂꯝꯕꯦꯟ ꯆꯪꯉꯤ꯫ ꯃꯪꯉꯤ꯫ ꯍꯥꯏ ꯃꯌꯥꯝ, welcome back to my channel. ꯃꯌꯥꯝ, ꯉꯁꯤ ꯑꯃꯨꯛ ꯌꯨꯝꯗ ꯑꯩꯈꯣꯏ ꯍꯟꯗꯛꯀꯤ ꯊꯥꯁꯤꯃꯨꯛ ꯌꯨꯝꯗ ꯊꯣꯛꯑꯅꯤ꯫ ꯏꯆꯥꯅꯨꯄꯥꯁꯦ ꯇꯨꯝꯃꯤꯕꯀꯣ, ꯑꯗꯣ ꯒꯥꯔꯤ ꯂꯥꯛꯑꯅꯤ ꯉꯥꯏꯍꯥꯛ ꯂꯩꯔꯒ꯫ ꯑꯗꯣ ꯑꯩꯈꯣꯏꯅ ꯌꯨꯝꯗ ꯊꯣꯛꯀꯗꯕꯁꯤꯒꯤ ꯃꯔꯝꯗꯤ ꯑꯉꯥꯡꯒꯤ ꯆꯥꯛꯎꯝꯕꯒꯤ ꯃꯇꯝ ꯌꯧꯔꯦꯕꯀꯣ, ꯑꯗꯨꯒꯤꯗꯃꯛꯇ ꯊꯣꯛꯄꯅꯦ꯫ ꯑꯗꯣ ꯃꯌꯥꯝꯗ ꯆꯥꯛꯎꯝꯕꯒꯤ ꯚꯤꯗꯤꯑꯣꯁꯨ ꯂꯥꯛꯀꯅꯤꯀꯣ, ꯃꯌꯥꯝ ꯉꯥꯏꯃꯤꯟꯅꯁꯤ꯫ ꯌꯨꯝꯗ ꯌꯧꯈꯤꯒꯦ꯫ ꯑꯗꯣ ꯂꯝꯕꯤ ꯂꯝꯈꯥꯡꯗ ꯑꯁꯣꯏ ꯑꯉꯥꯝ ꯌꯥꯎꯗꯅ, ꯑꯌꯦꯠ ꯑꯄꯟ ꯌꯥꯎꯗꯅꯀꯣ, ꯌꯨꯝꯗ ꯌꯧꯕ ꯑꯣꯏꯖꯒꯦ꯫ ꯑꯗꯣ ꯃꯌꯥꯝ, ꯍꯧꯖꯤꯛ ꯒꯥꯔꯤ ꯂꯥꯛꯀꯅꯤ, ꯒꯥꯔꯤ ꯑꯣꯇꯣ ꯂꯥꯛꯀꯅꯤ, ꯑꯣꯇꯣꯅ ꯁ꯭ꯇꯦꯁꯟ ꯇꯥꯟꯅ ꯆꯠꯂꯅꯤꯕꯀꯣ꯫ ꯑꯗꯨꯒ ꯁ꯭ꯇꯦꯁꯟ ꯌꯧꯔꯒ ꯑꯃꯨꯛ ꯌꯦꯡꯍꯟꯖꯔꯛꯑꯒꯦ꯫ ꯄꯣꯠ ꯆꯩꯁꯤꯡꯗꯤ ꯂꯣꯏꯅ ꯄꯔꯗꯥꯁꯤꯡꯗꯤ ꯈꯨꯝꯖꯤꯜꯂꯦ꯫ ꯂꯧꯊꯣꯛꯀꯅꯤ꯫ ꯏꯆꯥꯅꯨꯄꯥꯁꯤꯗ ꯇꯨꯝꯃꯤ, ꯏꯆꯥꯅꯨꯄꯥ ꯑꯍꯟꯁꯤꯗ ꯂꯩꯔꯦ꯫ ꯅꯁꯝꯗꯣ ꯌꯥꯗ꯭ꯔꯦꯍꯦ, ꯍꯥꯏꯒꯠꯂꯨꯍꯦ꯫ ꯑꯗꯨꯒ ꯄꯔꯗꯥꯁꯤꯡꯁꯦ ꯂꯣꯏ ꯈꯨꯝꯖꯤꯟꯅ ꯊꯅꯝꯃꯒꯦ꯫ ꯁꯤꯁꯨ ꯕꯟ ꯇꯧꯔꯝꯃꯒꯦ꯫ ꯑꯗꯨꯒ ꯀꯨꯂꯔ, ꯐꯦꯟ ꯃꯨꯊꯠꯂꯦ꯫ ꯀꯤꯆꯟꯒꯤꯗꯤ ꯁꯨꯃꯥꯏꯅ ꯈꯨꯝꯖꯤꯜꯂꯒ ꯑꯗꯨꯝ ꯊꯔꯝꯃꯦ꯫ ꯀꯤꯆꯟꯒꯤ ꯂꯩꯖꯍꯧꯔꯁꯅꯨ ꯁꯨꯃꯥꯏꯅ꯫ ꯊꯣꯡꯗꯤ ꯂꯣꯟꯈ꯭ꯔ ꯃꯥꯜꯂꯦ꯫ ꯁꯤ ꯈꯤꯔꯀꯤ ꯂꯣꯜꯂꯁꯨ ꯑꯗꯨꯝ ꯎꯐꯨꯟ ꯄꯥꯏꯁꯜꯂꯛꯏ꯫ ꯑꯗꯨꯅꯤ ꯃꯌꯥꯝꯁꯦ ꯂꯩꯔꯦ꯫ ꯁꯤꯅ ꯁꯤꯒꯤ ꯔꯨꯝꯁꯤꯃ, ꯄꯔꯗꯥꯁꯦ ꯍꯥꯏꯖꯤꯜꯂꯤꯗꯤ ꯁꯤ ꯌꯦꯡꯉꯨ꯫ ꯑꯩꯅ ꯍꯥꯏꯖꯤꯜ ꯑꯃ ꯇꯨꯝꯃꯤꯅꯦ꯫ ꯐ꯭ꯔꯤꯖ ꯄ꯭ꯂꯛ ꯂꯧꯊꯣꯛꯑꯦ꯫ ꯁꯤ ꯂꯣꯏꯔꯦ꯫ ꯑꯅꯤꯁꯤ ꯁꯤ ꯂꯩꯔꯦ꯫ ꯒꯥꯔꯤ ꯑꯣꯇꯣ ꯂꯥꯛꯑꯦ꯫ ꯆꯤꯌꯥꯔꯁꯤꯁꯨ ꯄꯨꯁꯟꯅ ꯊꯅꯝꯁꯤꯗꯅꯅꯦ꯫ ꯀꯥꯏꯅꯣ ꯆꯤꯌꯥꯔꯗꯨꯗꯤ? ꯁꯥꯏꯀꯜꯁꯨ ꯄꯨꯁꯜꯂꯝꯃꯦ꯫ ꯑꯣ, ꯁꯤꯗ ꯂꯩꯔꯝꯃꯦ꯫ ꯒꯥꯔꯤ ꯂꯥꯛꯑꯒ ꯍꯜꯂꯛꯑꯒꯦ꯫ ꯏꯆꯥ ꯅꯨꯄꯥ ꯇꯣꯝꯕꯁꯨ ꯍꯧꯗꯣꯛꯄꯤꯔꯒꯦ꯫ ꯏꯆꯥ ꯇꯣꯝꯕ, ꯁꯅꯥ, ꯏꯪꯃꯤ ꯅꯨꯡꯉꯥꯏꯅ ꯇꯨꯝꯊꯔꯛꯄꯇ ꯉꯥꯏꯔꯤ ꯑꯉꯥꯡ꯫ ꯅꯨꯄꯤꯗꯣ꯫ ꯆꯥ꯫ ꯒꯥꯔꯤ ꯂꯥꯛꯀꯗꯣꯔꯦ ꯑꯩꯈꯣꯏ꯫ ꯇ꯭ꯔꯦꯟ ꯇꯣꯡꯉꯦꯀꯣ꯫ ꯏꯁ, ACꯅꯤꯅ ꯇꯨꯄꯤ ꯎꯞꯁꯟꯕꯤꯔꯦ, ꯏꯪꯕꯅ꯫ ꯃꯣꯟꯖꯥꯁꯨ ꯎꯞꯁꯜꯂꯦ꯫ ꯃꯆꯥ꯫ ꯃꯆꯥ꯫ ꯅꯨꯡꯁꯤꯗ꯭ꯔꯥ? ꯅꯨꯡꯁꯤꯗ꯭ꯔꯥ? ꯆꯦ, ꯆꯦ, ꯆꯦ꯫ ꯕꯥ꯫ ꯇ꯭ꯔꯦꯟ ꯇꯣꯡ ꯅꯨꯡꯉꯥꯏꯕ꯭ꯔꯥ? ꯇ꯭ꯔꯦꯟ ꯇꯣꯡ ꯅꯨꯡꯉꯥꯏꯕ꯭ꯔꯥ? ꯏꯁ, ꯏꯁ꯫ ꯇꯣꯡꯕ ꯅꯨꯡꯉꯥꯏꯕ꯫ ꯅꯨꯡꯗꯥꯡ ꯇꯥꯔꯦ꯫ ꯃꯈꯨꯠꯀꯤ ꯃꯣꯟꯖꯥ ꯂꯩ꯫ ꯃꯈꯨꯠꯀꯤ ꯆꯨꯞꯁꯜꯂꯤ ꯃꯥ, ꯑꯗꯨꯅ ꯎꯞꯄꯤꯗ꯭ꯔꯤꯕ꯫ ꯃꯥ ꯍꯦꯛꯇ ꯃꯌꯥꯗ ꯅꯝꯁꯤꯟꯗꯣꯏꯕ, ꯑꯗꯨꯏꯗꯤ ꯂꯣꯏ ꯆꯣꯠꯊꯣꯛꯇꯣꯏꯕ꯫ ꯁꯤ ꯇꯨꯄꯤꯁꯦ ꯃꯥꯏ ꯇꯥꯆꯧꯒꯤ ꯇꯨꯄꯤꯅꯤ ꯍꯥꯟꯅꯒꯤ꯫ ꯃꯉꯣꯟꯗ ꯆꯥꯔꯦ ꯁꯦ꯫ ꯃꯉꯣꯟꯗ ꯆꯥꯔꯦꯀꯣ꯫ ꯏꯌꯥ, ꯂꯥꯏꯠ ꯉꯥꯜꯂꯤ꯫ ꯁꯤ ꯃꯤ ꯅꯨꯡꯉꯥꯏꯔꯝꯃꯣꯏ ꯁꯅꯥ꯫ ꯃꯤ ꯅꯨꯡꯉꯥꯏꯔꯝꯃꯣꯏ, ꯃꯤ ꯇꯨꯝꯃꯤꯕ, ꯍꯤꯞꯄꯤꯕ꯫ ꯁꯤꯁꯦ꯫ ꯁꯣꯝꯗ ꯃꯥꯏꯁꯦ ꯇꯥꯈꯤꯗꯣꯔꯦ꯫ ꯆꯦ, ꯆꯦ, ꯆꯦ꯫ ꯑꯣ, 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 ꯇꯥꯈꯤꯗꯣꯔꯦ꯫ ꯆꯦ, ꯆꯦ, ꯆꯦ꯫ ꯆꯦ꯫ ꯄꯥꯏ, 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 ꯄꯥꯏ꯫ ꯄꯥꯏ, ꯊꯥꯗꯅꯨꯀꯣ꯫ ꯆꯤꯆꯥ ꯇꯣꯛꯀꯅꯤ꯫ ꯊꯥꯗꯅꯨ꯫ ꯁꯦꯇꯥꯟ ꯑꯃꯅ ꯁꯤꯒ ꯂꯩꯔꯦ꯫ ꯂꯝꯕꯤ꯫ ꯂꯝꯍꯦꯟꯕ ꯑꯃꯅ ꯁꯤꯗ ꯂꯩꯔꯦ꯫ ꯂꯥꯡꯒꯅꯨ꯫ ꯂꯥꯡꯒꯅꯨ, ꯁꯤꯗ ꯃꯤ ꯇꯨꯝꯕ ꯅꯨꯡꯉꯥꯏꯔꯣꯏ꯫ ꯃꯁꯝ ꯀꯛꯊꯠꯈꯤꯗꯒꯤ ꯁꯛ ꯑꯃ ꯇꯧꯈ꯭ꯔꯦ ꯏꯆꯥ꯫ ꯀꯩꯅꯣ ꯏꯋꯥ ꯋꯥꯕꯁꯦ? ꯃꯌꯥꯝ ꯑꯩꯈꯣꯏ ꯑꯥꯅꯟꯗ ꯕꯤꯍꯥꯔ ꯌꯧꯔꯦ, ꯁ꯭ꯇꯦꯁꯟ ꯌꯧꯔꯦ꯫ ꯑꯗꯣ ꯑꯥꯅꯟꯗ ꯕꯤꯍꯥꯔ ꯁ꯭ꯇꯦꯁꯟꯗꯒꯤ ꯇꯣꯡꯗꯣꯏꯅꯤ ꯒꯨꯋꯥꯍꯥꯇꯤꯒꯤꯀꯣ꯫ ꯑꯗꯨꯒ ꯁꯤꯗ ꯃꯆꯥꯇꯣꯝꯕꯁꯨ ꯐꯝꯃꯤꯕ꯫ ꯇꯨꯇꯨ, ꯇꯨꯇꯨ꯫ हम आपकी सफल, सुखद एवं मंगलमय यात्रा की कामना करते हैं। May I have your attention, please? Train number 22426. ꯁꯥꯎꯔꯤꯕ꯫ ꯉꯥꯏꯈꯣꯅꯦ, ꯉꯥꯏꯈꯣꯅꯦ, ꯉꯥꯏꯈꯣꯅꯦ꯫ ꯅꯨꯡꯊꯤꯜꯒꯤ ꯄꯨꯡ 3:30 ꯇꯥꯔꯦ, ꯑꯩꯈꯣꯏ ꯒꯨꯋꯥꯍꯥꯇꯤ ꯌꯧꯔꯦ꯫ ꯄꯣꯂꯥꯡꯃꯟꯗꯅ ꯃꯥꯁꯨ ꯐꯨꯔꯤꯠꯀ ꯂꯧꯊꯣꯛꯄꯤꯈ꯭ꯔꯦ, ꯒꯦꯟꯖꯤꯁꯦ ꯂꯤꯠꯄꯤꯔꯦ꯫ ꯑꯗꯣ ꯑꯩꯈꯣꯏ ꯁꯤꯁꯤꯗ ꯉꯥꯏꯍꯥꯛ ꯐꯝꯃꯤ, ꯉꯥꯏꯔꯤ, ꯒꯥꯔꯤ ꯂꯥꯛꯄ ꯑꯣꯏꯅ꯫ ꯑꯗꯒꯤ ꯅꯨꯡꯊꯤꯟꯒꯤ ꯄꯨꯡ 3:30 ꯇꯥꯔꯦꯕꯀꯣ꯫ ꯑꯗꯣ ꯏꯅꯥꯎ ꯍꯣꯏꯗ ꯆꯪꯉꯒ ꯂꯩꯔꯅꯤ, ꯅꯨꯡꯗꯥꯡꯒꯤ ꯇ꯭ꯔꯦꯟ ꯑꯣꯏꯗꯣꯏꯅꯤ꯫ ꯑꯗꯣ ꯂꯥꯡꯃꯟꯗꯅ ꯁꯝꯒ ꯂꯣꯏ ꯇꯥꯡꯈꯠꯂꯦ, ꯌꯥꯗ꯭ꯔꯦ꯫ ꯌꯨꯝ ꯌꯧꯔꯒ ꯑꯃꯨꯛ ꯌꯦꯡꯍꯜꯂꯛꯑꯒꯦ꯫ ꯂꯥꯡꯕꯅ ꯁꯥꯕꯅ ꯂꯣꯏꯔꯦ꯫ ꯁꯥꯕꯅ ꯂꯣꯏꯔꯦ, ꯁꯥꯕꯅ ꯂꯣꯏꯔꯦ꯫ ꯑꯈꯠꯄ ꯅꯨꯄꯥ ꯑꯃꯁꯦ ꯂꯩꯔꯦ꯫ ꯍꯣꯏꯗ ꯌꯧꯔꯦ ꯑꯩꯈꯣꯏ ꯍꯧꯖꯤꯛ ꯂꯨꯖꯊꯣꯛꯇꯅ ꯂꯣꯏꯔꯦ꯫ ꯑꯗꯨꯒ ꯍꯧꯖꯤꯛ ꯉꯥꯏꯍꯥꯛ ꯁꯟꯗꯥ ꯑꯣꯏꯁꯜꯂꯦꯕꯀꯣ꯫ ꯑꯗꯣ ꯉꯥꯏꯍꯥꯛ ꯄꯣꯊꯥꯔꯒ ꯑꯗꯒꯤ ꯑꯩꯒꯤ ꯄꯨꯡ 8:30 ꯑꯗꯨꯋꯥꯏꯗ ꯑꯗꯨꯝ ꯊꯣꯛꯑꯅꯤ ꯁꯟꯗꯥ ꯅꯨꯡꯗꯥꯡꯒꯤ꯫ ꯑꯗꯨꯅꯦ ꯃꯌꯥꯝ, ꯍꯧꯖꯤꯛ ꯄꯣꯊꯥꯔꯤ꯫ ꯏꯆꯥꯅꯨꯄꯥꯁꯨ ꯑꯗꯨꯝ ꯁꯥꯟꯅꯔꯤꯁꯤ ꯌꯦꯡꯉꯨ꯫ ꯁꯝ ꯍꯥꯠꯈꯤꯒꯦ, ꯁꯝꯁꯨ ꯇꯨꯝꯊꯣꯛꯏꯅꯦ꯫ ꯁꯥꯕꯅ, ꯁꯥꯕꯅ, ꯈꯨꯠꯁꯥ ꯑꯃ ꯁꯥꯏꯌꯦ ꯃꯐꯝꯁꯦ꯫ ꯅꯨꯡꯁꯥ ꯌꯥꯝ ꯁꯥꯏ꯫ ꯄꯣꯂꯥꯡ ꯆꯅꯞ ꯆꯅꯞ ꯂꯥꯎꯔꯦ꯫ ꯑꯗꯣ ꯃꯌꯥꯝ, ꯇ꯭ꯔꯦꯟ ꯀꯦꯟꯁꯦꯜ ꯑꯣꯏꯈ꯭ꯔꯦ꯫ ꯑꯗꯣ ꯇ꯭ꯔꯦꯟ ꯑꯩꯈꯣꯏ ꯉꯔꯥꯡ ꯒꯨꯍꯥꯇꯤꯗꯒꯤꯀꯣ ꯑꯗꯨꯝ ꯇꯥꯟꯅ ꯆꯠꯀꯗꯕꯒꯤ ꯇ꯭ꯔꯦꯟꯗꯣ, ꯑꯗꯨꯒꯤ ꯇ꯭ꯔꯦꯟꯗꯣ ꯀꯦꯟꯁꯦꯜ ꯑꯣꯏꯈꯤꯕꯒꯤ ꯃꯔꯝꯅ ꯑꯩꯈꯣꯏ ꯅꯣꯡꯃꯃꯨꯛ ꯂꯩꯊꯔꯅꯦꯕꯀꯣ ꯁꯤꯁꯤꯒ ꯒꯨꯍꯥꯇꯤꯗ꯫ ꯑꯗꯨꯅ ꯉꯁꯤꯒꯤ ꯇꯤꯀꯦꯠ ꯀꯛꯀꯗꯕꯗꯣ ꯉꯁꯤ ꯅꯣꯡꯉꯥꯜꯂꯕꯅꯦꯕꯀꯣ꯫ ꯑꯩꯈꯣꯏꯅ ꯆꯠꯀꯗꯕꯗꯣ ꯉꯔꯥꯡ ꯅꯨꯡꯗꯥꯡ ꯆꯠꯀꯗꯕ ꯑꯣꯏꯕꯅꯦꯕ꯫ ꯑꯗꯣ ꯉꯔꯥꯡ ꯅꯨꯡꯗꯥꯡ ꯆꯠꯀꯗꯕꯗꯣ ꯆꯠꯈꯠꯂꯒ ꯃꯤꯅ ꯇ꯭ꯔꯦꯟ ꯀꯦꯟꯁꯦꯜ ꯑꯣꯏꯔꯦꯗꯅ ꯄꯥꯎ ꯄꯤꯔꯛꯄꯗꯒꯤ ꯑꯩꯈꯣꯏꯁꯨ ꯀꯦꯟꯁꯦꯜ ꯑꯣꯏꯔꯦꯅ ꯃꯦꯁꯦꯖꯇꯣ ꯂꯥꯛꯑꯦ꯫ ꯑꯗꯣ ꯀꯦꯟꯁꯦꯜ ꯑꯣꯏꯕꯗꯒꯤ ꯑꯗꯨꯝ ꯆꯠꯇ꯭ꯔꯦ꯫ ꯑꯗꯨꯅ ꯉꯁꯤꯁꯦ ꯅꯨꯡꯗꯥꯡꯗꯨꯃ ꯉꯔꯥꯡꯗꯨꯃ ꯂꯩꯔꯦ, ꯉꯁꯤꯁꯤꯃꯒ ꯂꯩꯔꯅꯤ꯫ ꯉꯁꯤꯒꯤ ꯇ꯭ꯔꯦꯟꯗꯨꯁꯨ ꯀꯛꯀꯦꯅ ꯇꯧꯕꯗꯣ, ꯑꯗꯣ ꯇ꯭ꯔꯦꯟꯗꯨꯁꯨ ꯂꯩꯇꯕ, ꯑꯗꯨꯒꯤ ꯀꯛꯇꯕ꯫ ꯑꯗꯨꯅ ꯍꯌꯦꯡꯗꯣ ꯑꯣꯏꯅ ꯆꯠꯂꯅꯤ, ꯍꯌꯦꯡꯒꯤ ꯇ꯭ꯔꯦꯟ ꯑꯣꯏꯅ ꯀꯛꯑꯅꯤ꯫ ꯑꯗꯣ ꯉꯁꯤꯁꯤꯃ ꯂꯩꯔꯅꯤ꯫ ꯑꯗꯨꯅꯤ ꯃꯌꯥꯝ, ꯁꯨꯃꯥꯏꯅ ꯇꯧꯔꯦ ꯉꯁꯤꯒꯤꯁꯤꯗꯤ꯫ ꯑꯗꯣ ꯅꯣꯡꯃꯃꯨꯛ ꯂꯩꯕ ꯍꯥꯏꯗꯨꯅ꯫ ꯍꯜꯂꯣ ꯃꯌꯥꯝ, ꯑꯩꯈꯣꯏ ꯉꯔꯥꯡ ꯒꯨꯍꯥꯇꯤꯗꯒꯤ ꯊꯣꯛꯂꯛꯑꯦ ꯅꯨꯡꯗꯥꯡꯗ꯫ ꯑꯗꯣ ꯉꯁꯤ ꯍꯧꯖꯤꯛ ꯑꯌꯨꯛ, ꯍꯧꯖꯤꯛ ꯅꯣꯡꯉꯥꯜꯂꯛꯑꯦ꯫ ꯑꯗꯣ ꯉꯔꯥꯡꯗꯣ ꯚꯤꯗꯤꯑꯣ ꯅꯝꯕꯗꯣ ꯑꯩꯅ ꯚꯤꯗꯤꯑꯣꯗꯣ ꯑꯩ ꯑꯗꯨꯝ ꯋꯥꯃꯟꯕ ꯉꯁꯥꯏꯒꯤ ꯑꯗꯨꯝ ꯚꯤꯗꯤꯑꯣꯗꯣ ꯁꯨꯝ ꯅꯝꯗ꯭ꯔꯦꯕꯀꯣ꯫ ꯑꯗꯨꯅ ꯉꯁꯤꯁꯦ ꯃꯌꯥꯝꯗ ꯈꯪꯍꯜꯂꯛꯏꯅꯦ, ꯑꯩꯈꯣꯏ ꯌꯨꯝ ꯌꯧꯗꯣꯔꯦ ꯍꯧꯖꯤꯛ꯫ ꯑꯩꯈꯣꯏ ꯑꯌꯨꯛꯀꯤ ꯄꯨꯡ 12ꯗ ꯌꯧꯔꯅꯤ꯫ ꯑꯗꯨꯅꯤ ꯏꯆꯥꯅꯨꯄꯥ ꯇꯣꯝꯕꯁꯦ ꯀꯩꯗꯧꯔꯤꯁꯦ? ꯏꯆꯦ, ꯏꯆꯦ, ꯅꯅꯨ ꯊꯣꯏ, ꯃꯆꯥꯅꯣ, ꯏꯆꯦꯅ꯫ ꯆꯠ, ꯆꯠ꯫ ꯉꯥꯎꯊꯣꯛꯇꯅ ꯃꯥ ꯁꯥꯟꯅꯅꯤꯡꯉꯤꯕ꯫ ꯌꯦꯡꯉꯣ꯫ ꯇ꯭ꯔꯦꯟꯁꯤꯗ꯫ ꯆꯥ, ꯕꯥ, ꯕꯥ꯫ ꯀꯩꯒꯤꯗ ꯃꯥꯁꯦ? ꯕꯥ꯫ ꯁꯣꯝꯗ꯫ ꯍꯨꯏ꯫ ꯁꯛꯇꯨ ꯆꯤꯡꯒꯤꯅꯤ꯫ ꯁꯣꯝꯗ꯫ ꯍꯨꯏ꯫ ꯃꯥꯅ ꯍꯨꯏ ꯆꯪ꯫ ꯁꯤ ꯆꯨꯞ ꯒꯨꯟꯗꯥ꯫ ꯁꯤ, ꯁꯤ, ꯁꯤ꯫ ꯑꯃꯝꯕ ꯃꯐꯝ, ꯑꯃꯝꯕ꯫ ꯀꯩꯅꯣ ꯕꯣꯒꯤ ꯂꯥꯟꯕ꯫ Din, din, din. Din, din, din. Din, din, din. ꯆꯨꯝꯗ, ꯆꯨꯝꯗ, ꯆꯨꯝꯗ꯫ ꯃꯃꯥꯏꯐꯥꯎ ꯂꯩꯊꯣꯔꯛꯇꯦ꯫ ꯆꯨꯝꯗ꯫ ꯑꯃ꯫ ꯕꯥ꯫ ꯌꯥ꯫ ꯖꯥ꯫ ꯁꯣꯝꯗ꯫ ꯖꯥ꯫ ꯀꯩꯗꯧꯔꯤꯕ ꯅꯪ? ꯅꯪ ꯀꯩꯗꯧꯔꯤꯕ? ꯌꯥꯝ ꯂꯦꯡꯒꯦ꯫ ꯂꯦꯡꯒꯦ꯫ ꯀꯥꯡꯅ ꯆꯥꯊꯣꯛꯇꯅ ꯌꯦꯡꯉꯨ ꯒꯨꯍꯥꯇꯤꯗ ꯀꯥꯡ ꯁꯤꯗꯁꯨ, ꯁꯤꯗꯁꯨ, ꯃꯃꯩꯗꯁꯨ, ꯑꯅꯤꯃꯛꯇꯁꯨ, ꯑꯗꯨꯗꯒꯤ ꯃꯈꯨꯠꯇꯁꯨ ꯃꯌꯥꯝ ꯑꯃ ꯇꯨ, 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 ꯁꯤꯗꯁꯨ ꯆꯥꯊꯣꯛꯄꯤꯔꯦ꯫ ꯑꯗꯨꯗꯒꯤ ꯈꯣꯡꯄꯥꯛꯇꯁꯨ ꯆꯥꯊꯣꯛꯑꯒ ꯂꯥꯛꯑꯦ꯫ ꯑꯗꯨꯗ ꯉꯁꯪ ꯉꯁꯪ ꯉꯥꯡꯕ꯫ ꯀꯥꯏꯅꯣ ꯌꯦꯡꯍꯟꯁꯤꯁꯦ꯫ ꯇꯨ, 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 ꯉꯁꯪ ꯉꯁꯪ ꯉꯥꯡꯕ ꯁꯤꯗꯁꯨ꯫ ꯁꯤ ꯇꯧꯁꯣ꯫ ꯇꯧꯁꯣ꯫ ꯀꯩꯗꯧꯔꯤꯅꯣ ꯅꯪꯗꯣ? ꯍꯥ? ꯀꯔꯤ ꯇꯧꯔꯤꯅꯣ ꯍꯥꯏꯕ? ꯀꯔꯤ ꯇꯧꯔꯤꯅꯣ ꯍꯥꯏꯕ? ꯀꯔꯤ ꯇꯧꯔꯤꯅꯣ ꯍꯥꯏꯕ? ꯌꯨꯝ ꯌꯧꯗ꯭ꯔꯣꯃꯤꯅꯦ? ꯌꯨꯝ ꯌꯧꯗ꯭ꯔꯣꯃꯤꯅꯦ? ꯃꯁꯝꯁꯨ ꯂꯣꯏ ꯀꯦꯟꯉꯤꯅ ꯇꯥꯛꯑꯦ ꯁꯦ꯫ ꯑꯦ, ꯉꯥꯜꯂꯦ, ꯉꯥꯜꯂꯦ, ꯉꯥꯜꯂꯦ꯫ ꯉꯥꯜꯂꯦ, ꯉꯥꯜꯂꯦ꯫ ꯉꯥꯜꯂꯦ, ꯉꯥꯜꯂꯦ꯫ ꯀꯩꯗꯧꯔꯤꯅꯣꯅꯦ? ꯀꯩꯗꯧꯔꯤꯅꯣꯅꯦ? ꯅꯪ ꯀꯩꯗꯧꯔꯤꯅꯣꯅꯦ? ꯑꯦꯁꯤꯗ ꯑꯣꯏꯔꯁꯨ ꯁꯤꯒꯤ ꯑꯦꯁꯤꯁꯦ, ꯑꯦꯁꯤ ꯍꯥꯏꯌꯦ, ꯑꯦꯁꯤꯒꯤ ꯅꯥꯝꯇꯅꯤ꯫ ꯑꯣꯂꯥꯡꯉꯦꯕꯀꯣ, ꯍꯥꯏꯗꯤ ꯏꯪꯕ ꯌꯧꯗꯕ, ꯑꯗꯨꯅ ꯑꯗꯨꯝ ꯒꯦꯟꯖꯤꯁꯦ ꯑꯗꯨꯝ ꯂꯤꯠꯄꯤꯔꯦ꯫ ꯃꯥ ꯑꯣꯂꯥꯡꯃꯟꯗꯅ ꯍꯧꯒꯠꯂꯛꯏꯕ, ꯐꯨꯔꯤꯠ ꯑꯁꯥꯡꯕ ꯂꯤꯠꯄꯤꯔꯝꯃꯤꯅꯦꯕ, ꯈꯨꯗꯥꯡ ꯑꯁꯥꯡꯕ꯫ ꯑꯗꯨ ꯃꯥ ꯇꯨꯝꯕꯗꯣ ꯅꯨꯡꯉꯥꯏꯇ꯭ꯔꯖꯥꯠꯅꯤ, ꯑꯣꯂꯥꯡꯃꯟꯗꯅ꯫ ꯑꯗꯨꯗꯤ ꯑꯁꯤ ꯂꯤꯠꯄꯤꯔꯦ꯫ ꯏꯆꯥꯅꯨꯄꯥ ꯑꯍꯟ ꯑꯁꯤꯒ ꯂꯩꯔꯦ꯫ ꯆꯥꯎꯂꯣ, ꯆꯥꯎꯂꯣ꯫ ꯃꯌꯥꯝ ꯌꯨꯝ ꯌꯧꯔꯒ ꯑꯃꯨꯛ ꯌꯦꯡꯍꯟꯖꯔꯛꯑꯒꯦ꯫ 100 ꯂꯣ? ꯍꯔꯥꯎꯔꯦ꯫ ꯏꯁ, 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 ꯍꯔꯥꯎꯖꯔꯤꯁꯦ ꯌꯦꯡꯉꯨ, ꯍꯔꯥꯎꯖꯔꯤꯁꯦ ꯌꯦꯡꯉꯨ꯫ ꯌꯥꯝ ꯀꯟꯅ ꯂꯪꯉꯀꯥꯟꯗ꯫ ꯕꯥ꯫ ꯕꯥ꯫ ꯀꯩꯗꯧꯔꯤꯕ? ꯀꯩꯗꯧꯔꯤꯕ? ꯄꯄꯥꯅ ꯀꯩꯗꯧꯔꯤꯕ? ꯍꯨꯏ ꯄꯤꯖꯩ꯫ ꯌꯨꯝ ꯌꯧꯔꯦ꯫ ꯍꯣꯏ, ꯂꯝꯕꯦꯟ ꯆꯪꯉꯤ꯫ ꯃꯪꯉꯤ, ꯑꯗꯨꯅ ꯅꯣꯡ ꯇꯥꯔꯝꯕꯒꯤ ꯂꯝꯕꯦꯟꯁꯤꯡꯁꯦ ꯌꯦꯡꯉꯨꯅꯦ꯫ ꯏꯟꯁꯨ ꯊꯥꯅꯔꯤ꯫ ꯑꯩꯈꯣꯏ ꯆꯠꯂꯤ ꯍꯧꯖꯤꯛ꯫ ꯒꯥꯔꯤ, ꯏꯀꯨꯕꯣꯛꯅ ꯕꯦꯒ ꯄꯨꯈ꯭ꯔꯦ, ꯁꯥꯏꯀꯜꯗ ꯍꯥꯞꯄꯒ, ꯇ꯭ꯔꯣꯂꯤꯒ ꯕꯦꯒ ꯌꯥꯎꯔꯛꯄꯗꯨꯒ꯫ ꯏꯆꯥꯅꯨꯄꯥ ꯑꯍꯟꯁꯨ ꯑꯥ ꯆꯠꯈ꯭ꯔꯦ꯫ ꯑꯥꯗ ꯂꯩꯔꯦ꯫ ꯇꯨ, ꯑꯥꯗ ꯆꯠꯂꯤ꯫ ꯑꯗꯨꯒ ꯃꯃꯥꯒ ꯃꯆꯥꯒꯅ ꯁꯤꯒ ꯆꯤꯡꯍꯜꯂꯛꯀꯦꯀꯣ꯫ ꯃꯃꯥ ꯃꯆꯥ ꯌꯧꯔꯦ꯫ ꯀꯥꯏ ꯂꯥꯛꯏꯅꯣ ꯁꯅꯥ? ꯀꯥꯏꯗꯅꯣ ꯂꯥꯛꯏꯁꯦ? ꯍꯥ? ꯌꯨꯝꯗ? ꯁꯝꯒ ꯑꯃꯠꯇ ꯍꯥꯠꯂꯒ ꯂꯣꯏꯔꯦꯕꯣ ꯐꯤꯕꯝꯁꯦ꯫ ꯌꯨꯝ ꯌꯧꯗꯣꯔꯦ꯫ ꯐꯨꯔꯤꯠꯀꯥꯁꯦ ꯑꯣꯂꯥꯡꯃꯟꯗꯅ ꯍꯛꯆꯥꯡꯁꯦ ꯆꯅꯞ ꯆꯅꯞ ꯂꯥꯎꯏ ꯏꯁꯥꯁꯦ ꯃꯥ꯫ ꯐꯨꯔꯤꯠꯀ ꯂꯤꯠꯄꯤꯔꯝꯃꯤꯅꯤ꯫ ꯂꯧꯊꯣꯛꯈ꯭ꯔꯦ꯫ ꯒꯦꯟꯖꯤꯁꯤꯅ ꯐꯔꯦ ꯍꯥꯏꯗꯅ ꯑꯣꯂꯥꯡꯅ ꯃꯥꯁꯨ ꯀꯞꯄꯤꯕ ꯄꯀꯞꯇ꯫ ꯌꯨꯝ ꯌꯧꯔꯦ꯫ ꯈꯨꯜꯂꯛ ꯌꯧꯔꯦ꯫ ꯌꯧꯔꯦ ꯃꯌꯥꯝ ꯌꯨꯝꯗ꯫ ꯏꯆꯥꯅꯨꯄꯥ ꯁꯥꯟꯅꯈ꯭ꯔꯦ꯫ ꯅꯨꯡꯉꯥꯏꯅ ꯃꯥꯁꯨ ꯐ꯭ꯔꯤ ꯑꯣꯏꯔꯝꯃꯅꯤ ꯍꯧꯖꯤꯛꯇ꯫ ꯍꯨꯃꯥꯡꯅ ꯂꯣꯏꯔꯦ꯫ ꯅꯣꯡ ꯊꯤ ꯃꯪꯉꯤꯕꯀꯣ꯫ ꯅꯣꯡ ꯇꯥꯔꯛꯑꯅꯤ ꯉꯥꯏꯍꯥꯛ ꯂꯩꯔꯒ꯫ ꯑꯗꯣ ꯌꯥꯝ ꯊꯤꯅꯁꯨ ꯑꯣꯝꯆꯥꯛꯅꯩ꯫ ꯑꯗꯣ ꯃꯌꯥꯝ, ꯉꯁꯤꯒꯤ ꯚꯤꯗꯤꯑꯣꯁꯤꯗꯤ ꯁ꯭ꯋꯥꯏꯗ ꯂꯣꯏꯁꯤꯟꯖꯔꯒꯦ꯫ ꯃꯊꯪꯒꯤ ꯅꯦꯛꯁ ꯚꯤꯗꯤꯑꯣ ꯑꯗꯨꯝ ꯃꯈꯥ ꯇꯥꯕ ꯀꯩꯀꯩ ꯑꯗꯨꯝ ꯚꯤꯗꯤꯑꯣ ꯂꯥꯛꯀꯅꯤ꯫ ꯑꯗꯣ ꯃꯌꯥꯝ ꯑꯗꯨꯝ ꯌꯦꯡꯒꯅꯤ ꯉꯝꯕ꯭ꯔꯥ ꯍꯥꯏꯅꯀꯣ꯫ ꯑꯗꯣ ꯑꯗꯨꯅꯦ ꯃꯌꯥꯝ, ꯑꯗꯣ ꯉꯁꯤꯒꯤ ꯚꯤꯗꯤꯑꯣꯁꯤꯗꯤ ꯁ꯭ꯋꯥꯏꯁꯤꯗ ꯂꯣꯏꯁꯤꯟꯖꯔꯒꯦ꯫ ꯉꯁꯤꯒꯤ ꯖꯔꯅꯤꯁꯤꯗ ꯂꯣꯏꯔꯦ꯫ ꯑꯗꯣ ꯕꯥꯏ ꯕꯥꯏ ꯃꯌꯥꯝ꯫